ꯆꯥꯁꯤꯡ ꯉꯁꯤꯗꯤ ꯑꯩꯒꯤ ꯗꯦꯖꯥꯔꯠ ꯔꯣꯁ ꯍꯥꯏꯇꯥꯔꯦ ꯍꯦꯜꯗꯦꯅꯤꯌꯝꯁꯦ ꯑꯩꯈꯣꯏꯒꯤ ꯃꯥꯒꯤ ꯀꯩꯅꯣꯁꯦ ꯕꯣꯟ ꯁꯥꯏꯖꯀꯤ ꯃꯑꯣꯡ ꯃꯥꯜꯂꯛꯅꯕ ꯑꯩꯈꯣꯏꯅ ꯁꯦꯝꯕꯤꯕ ꯑꯃ ꯆꯪꯉꯤ ꯃꯥꯁꯦ ꯑꯩꯁꯤ ꯃꯔꯨꯗꯒꯤ ꯊꯥꯖꯕꯅꯤ ꯃꯁꯤ ꯑꯗꯨꯒ ꯁꯤꯁꯤꯅ ꯀꯠꯇꯤꯡꯗꯒꯤ ꯊꯥꯕꯅꯤ ꯁꯤꯁꯨ ꯃꯔꯨꯗꯒꯤ ꯊꯥꯕꯅꯤ ꯑꯗꯨꯅ ꯑꯩꯈꯣꯏꯒꯤ ꯐꯦꯕ꯭ꯔꯨꯋꯥꯔꯤꯒ ꯃꯥꯔꯆ ꯍꯥꯏꯁꯤꯗ ꯑꯩꯈꯣꯏꯅ ꯆꯍꯤ ꯈꯨꯗꯤꯡꯒꯤ ꯑꯃꯨꯛ ꯀꯠꯇꯤꯡ ꯂꯧꯕ ꯑꯗꯨꯒ ꯑꯃꯨꯛ ꯔꯤꯄꯣꯔꯇꯤꯡ ꯇꯧꯊꯣꯛꯀꯗꯧꯕꯅꯤ ꯑꯗꯨꯗꯤ ꯃꯥꯒꯤ ꯁꯤꯒꯤ ꯁꯥꯏꯖꯁꯦ ꯐꯖꯈꯠꯂꯛꯀꯅꯤ ꯑꯩꯅ ꯃꯔꯨꯗꯩ ꯊꯥꯕꯅꯤꯅ ꯁꯤ ꯃꯇꯝ ꯈꯔ ꯀꯠꯇꯤꯡ ꯇꯧꯗꯕꯤꯗ ꯊꯝꯕꯅꯤ ꯑꯗꯣ ꯑꯩꯁꯤ ꯀꯠꯇꯤꯡ ꯇꯧꯔꯒꯦ ꯑꯗꯨꯒ ꯔꯤꯄꯣर्टिंग ꯇꯧꯊꯣꯛꯀꯦ ꯃꯥꯒꯤ ꯁꯥꯏꯖꯁꯦ ꯌꯥꯝ ꯍꯦꯟꯒꯠꯂꯛꯄꯅ ꯃꯥ ꯁꯤ ꯆꯦꯈꯥꯏꯕ ꯈꯔ ꯍꯧꯔꯛꯑꯦ ꯑꯃ ꯆꯦꯈꯥꯏꯕꯁꯦ ꯁꯤ ꯊꯥꯗꯣꯛꯅꯕꯒꯤꯗꯃꯛꯇ ꯑꯩꯈꯣꯏꯅ ꯃꯥꯒꯤ ꯄꯣꯇꯤꯡ ꯃꯤꯛꯁ ꯍꯥꯏꯇꯥꯔꯦ ꯁꯦꯝꯕꯁꯦ ꯑꯗꯒꯤ ꯁꯤꯒꯤꯁꯦ ꯋꯦꯜ ꯗ꯭ꯔꯦꯅꯦꯖ ꯑꯣꯏꯅꯕ ꯑꯩꯈꯣꯏꯅ ꯁꯨꯃꯥꯏꯅ ꯃꯈꯨꯟꯁꯤꯗ ꯅꯨꯡꯒꯨꯝꯕ ꯆꯦꯛꯀꯨꯝꯕꯁꯦ ꯈꯔ ꯍꯥꯞꯄꯤꯕ ꯍꯥꯏꯗꯤ ꯃꯥꯒꯤ ꯀꯩꯅꯣꯁꯦ ꯐꯨꯟꯗꯅꯕ ꯑꯗꯨꯒ ꯑꯩ ꯃꯁꯤꯒꯤ ꯀꯩꯅꯣꯁꯦ ꯁꯣꯏꯜ ꯃꯤꯛꯆꯔ ꯁꯦꯝꯕꯒꯤꯁꯦ ꯑꯩ ꯌꯥꯎꯔꯤꯁꯤꯡꯁꯦ ꯃꯁꯤ ꯑꯩꯈꯣꯏꯒꯤ ꯇꯨꯔꯦꯜ ꯂꯪꯉꯣꯏꯅꯦ ꯑꯗꯒꯤ ꯌꯨꯝ ꯁꯥꯕꯒꯤ ꯄ꯭ꯂꯥꯁꯇꯔ ꯂꯪꯉꯣꯏꯗꯣ ꯑꯗꯨꯗꯨꯅꯦ ꯑꯗꯨꯒ ꯑꯩꯈꯣꯏꯒꯤ ꯀꯝꯄꯣꯁ ꯑꯣꯏꯔꯁꯨ ꯌꯥꯏ ꯑꯗꯨꯒ ꯁꯨꯃꯥꯏꯅ ꯁꯟꯊꯤ ꯑꯀꯪꯕ ꯈꯔ ꯍꯥꯞꯄꯤꯔꯁꯨ ꯌꯥꯔꯦ ꯁꯤ ꯑꯩꯒꯤ ꯁꯟꯊꯤ ꯑꯀꯪꯕꯅꯤ ꯁꯨꯃꯥꯏꯅ ꯁꯤ ꯈꯔꯒ ꯁꯤ ꯍꯥꯞꯄꯤꯔꯅꯤ ꯑꯗꯨꯒ ꯑꯗꯨꯒ ꯁꯤꯒꯤ ꯎꯒꯤ ꯃꯀꯨꯁꯦ ꯁꯤꯁꯤꯒ ꯇꯧꯔꯒ ꯁꯦꯝꯒꯗꯧꯕꯅꯤ ꯎꯒꯤ ꯃꯀꯨꯁꯦ ꯍꯥꯟꯅ ꯅꯨꯡꯁꯥꯗ ꯅꯨꯃꯤꯠ 4-5 ꯐꯖꯅ ꯐꯧꯗꯣꯛꯄꯤꯕ ꯑꯗꯨꯒ ꯁꯤꯁꯤꯅ ꯀꯣꯀꯣꯄꯤꯠꯅꯦ ꯋꯥꯏꯅꯦ ꯑꯗꯨꯒ ꯇꯨꯔꯦꯜ ꯂꯪꯉꯣꯏ ꯌꯨꯝ ꯁꯥꯕꯒꯤ ꯂꯪꯉꯣꯏꯗꯨꯅꯦ ꯑꯗꯨꯁꯤꯡꯗꯨ ꯐꯖꯅ ꯃꯤꯛꯁ ꯇꯧꯔꯒ ꯁꯦꯝꯕꯅꯤ ꯋꯥꯏꯁꯤꯗꯤ ꯌꯥꯝꯕ ꯅꯠꯇꯦ ꯃꯃꯤꯡ ꯈꯛꯇꯒꯤ ꯈꯔꯕꯨꯗꯤ ꯑꯩꯅ ꯍꯥꯟꯅ ꯁꯦꯝꯕꯤꯕ ꯁꯤꯅ ꯈꯥꯏꯕꯤꯔꯅꯤ ꯐꯖꯅ ꯑꯗꯒꯤ sumaya luktukin magi mauze magi chai khudinge sum thangat piba madi nunganda magi phajabase sum hengalakani na marudagi hullaga sembane
ꯑꯗꯨꯒ ꯑꯩꯈꯣꯏꯒꯤ ꯀꯠꯇꯤꯡ ꯃꯥ ꯂꯩꯕꯨꯗꯤ ꯂꯥꯛꯑꯦ ꯑꯗꯨ ꯑꯣꯏꯔꯒꯁꯨ ꯃꯥꯒꯤ ꯃꯑꯣꯡꯁꯦ ꯍꯦꯟꯅ ꯐꯖꯅꯕꯒꯤꯗꯃꯛꯇ ꯑꯩ ꯀꯠꯇꯤꯡ ꯇꯧꯖꯒꯦ ꯁꯨꯃꯥꯏꯅ ꯕ꯭ꯂꯦꯗꯁꯦ ꯑꯍꯟꯕ ꯇꯧꯕ ꯑꯗꯨꯒ ꯁꯥꯋꯥꯏꯁꯤꯗ sumana tawag ꯀꯛꯊꯠꯂꯅꯤ ꯑꯗꯨꯒ ꯑꯩꯈꯣꯏꯒꯤ ꯅꯦꯜ ꯄꯣꯂꯤꯁꯁꯦ ꯁꯤꯁꯤꯅ ꯃꯊꯛꯁꯤꯗ ꯇꯩꯁꯟꯕꯤꯕ ꯍꯥꯏꯇꯥꯔꯦ ꯁꯤꯁꯤꯅ ꯑꯩꯈꯣꯏꯅ ꯏꯁꯤꯡꯒꯨꯝꯕ ꯆꯪꯉꯛꯄ ꯈꯣꯠꯄꯗꯣ ꯃꯥꯅ ꯉꯥꯛꯊꯣꯛꯄꯅꯤ ꯑꯗꯨ ꯁꯤꯒꯤ ꯃꯩ ꯈꯔ ꯂꯥꯡꯉꯤꯁꯦ ꯑꯩꯈꯣꯏꯅ ꯇꯁꯦꯡꯕꯗꯤ ꯍꯦꯛ ꯀꯛꯄ ꯂꯣꯏꯔꯒ ꯇꯤꯁꯨꯒꯨꯝꯕ ꯇꯧꯔꯒ ꯇꯩꯊꯣꯛꯑꯒꯗꯤ ꯍꯦꯟꯅ ꯅꯨꯡꯉꯥꯏꯒꯗꯧꯕꯅꯤ ꯑꯗꯣ ꯑꯩꯒꯤꯗꯤ ꯉꯁꯤꯗꯤ ꯌꯥꯎꯗ꯭ꯔꯦ ꯁꯤꯃꯒ ꯀꯠꯇꯤꯡꯁꯦ ꯁꯤꯃꯒ ꯇꯧꯒꯦ ꯁꯤꯁꯤꯅ hayeng amuꯛ ꯈꯔ ꯑꯃꯨꯛ ꯇꯩꯔꯁꯨ ꯌꯥꯏꯅ ꯇꯧ ꯃꯆꯨꯝ ꯈꯔ ꯀꯪꯁꯤꯟꯒꯅꯦꯕ ꯍꯌꯦꯡꯗꯤ ꯑꯋꯥꯠꯄꯗꯣ ꯁꯨꯃꯥꯏꯅ ꯇꯧꯔꯒ ꯑꯩꯈꯣꯏꯒꯤ ꯗꯦꯖꯥꯔꯠ ꯔꯣꯁꯁꯦ ꯍꯦꯟꯅ ꯐꯖꯕ ꯏꯔꯩꯆꯥꯁꯤꯡ ꯑꯃ ꯑꯣꯏꯔꯛꯀꯅꯤ ꯑꯗꯨꯅ ꯃꯌꯥꯝꯅ ꯁꯨꯃꯥꯏꯅ ꯊꯥꯕꯤꯌꯣꯅ ꯑꯩ ꯍꯥꯏꯖꯔꯤ ꯌꯥꯝ ꯊꯦꯡꯛ ꯌꯨ ꯃꯦꯝ